ꯂꯝꯁꯥꯡ ꯕꯖꯥꯔꯒꯤ ꯑꯄꯨꯟꯕ ꯅꯨꯄꯤ ꯈꯨꯟꯅꯥꯏ ꯂꯨꯞꯅ ꯁꯤꯟꯗꯨꯅ ꯁꯂꯨꯡꯐꯝꯒꯤ ꯊꯧꯗꯣꯛ ꯌꯥꯅꯤꯡꯗꯕ ꯐꯣꯡꯗꯣꯛꯇꯨꯅ ꯋꯥꯀꯠ ꯃꯤꯐꯝ ꯐꯝꯈ꯭ꯔꯦ꯫ ꯉꯁꯤ ꯂꯝꯁꯥꯡ ꯕꯖꯥꯔꯒꯤ ꯑꯀꯣꯏꯕꯗ ꯂꯩꯕ ꯃꯩꯔꯥꯄꯥꯏꯕꯤꯅ ꯍꯧꯈꯤꯕ ꯆꯍꯤꯒꯤ ꯗꯤꯁꯦꯝꯕꯔ 13ꯗ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯁꯂꯨꯡꯐꯝ ꯁ꯭ꯀꯨꯜ ꯃꯌꯥꯗ ꯄꯨꯂꯤꯁ ꯀꯃꯥꯟꯗꯣꯅ ꯅꯣꯡꯃꯩ ꯀꯥꯞꯄꯗ ꯈꯨꯟ ꯉꯥꯛꯄ ꯑꯃ ꯁꯤꯈꯤꯕ ꯑꯃꯗꯤ ꯇꯔꯨꯛ ꯐꯥꯖꯤꯟꯗꯨꯅ ꯉꯁꯤ ꯐꯥꯎꯕ ꯊꯥꯗꯣꯛꯇꯅ ꯂꯩꯔꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯑꯃꯗꯤ ꯑꯐꯁ꯭ꯋꯥ ꯂꯧꯊꯣꯛꯀꯗꯕꯅꯤ, ꯃꯤꯁꯝ ꯍꯥꯠꯄ ꯌꯥꯅꯤꯡꯗꯦ, ꯑꯊꯨꯕꯗ ꯏꯪꯇꯞꯄ ꯄꯨꯔꯛꯎ ꯍꯥꯏꯅ ꯁꯤꯠ ꯏꯟ ꯄ꯭ꯔꯣꯇꯦꯁ ꯑꯗꯨ ꯆꯠꯊꯈꯤꯕꯅꯤ꯫ ꯏꯟ ꯄ꯭ꯔꯣꯇꯦꯁ ꯑꯁꯤꯗ ꯃꯔꯨꯑꯣꯏꯕ ꯑꯩꯈꯣꯏꯅ ꯄꯥꯝꯖꯔꯤꯕ ꯈꯣꯡꯖꯪ ꯆꯪꯁꯤꯜꯂꯤꯕꯁꯤ ꯑꯩꯈꯣꯏꯒꯤ ꯈꯨꯟ ꯉꯥꯛꯄ ꯍꯥꯠꯄ ꯌꯥꯅꯤꯡꯗꯦ, ꯑꯗꯨꯒ ꯈꯨꯟ ꯉꯥꯛꯄꯗ ꯐꯥꯕ ꯌꯥꯔꯣꯏ ꯍꯥꯏꯕꯅꯦꯕ, ꯑꯗꯨꯒ ꯄꯨꯂꯤꯁ ꯀꯃꯥꯟꯗꯣꯁꯤꯡ ꯑꯁꯤꯅ ꯃꯩꯇꯩꯗ ꯊꯧꯅꯥ ꯎꯠꯀꯅꯨ ꯍꯥꯏꯕꯅꯤ, ꯑꯗꯨꯒ ꯈꯨꯟ ꯉꯥꯛꯄ ꯍꯥꯠꯄ ꯃꯅꯤꯄꯨꯔ ꯄꯨꯂꯤꯁ ꯀꯃꯥꯟꯗꯣꯁꯤꯡ ꯃꯇꯤꯛ ꯆꯥꯕ ꯆꯩꯔꯥꯛ ꯄꯤꯒꯗꯕꯅꯤ, ꯄꯥꯁꯄꯥ 1950 ꯑꯁꯦ ꯃꯅꯤꯄꯨꯔꯗꯒꯤ ꯃꯔꯨ ꯐꯪꯅ ꯃꯨꯊꯠꯀꯗꯕꯅꯤ ꯍꯥꯏꯕꯅꯦꯕ, ꯑꯗꯨꯒ ꯑꯩꯈꯣꯏꯒꯤ ꯁꯂꯨꯡꯐꯝꯒꯤ ꯃꯤꯍꯥꯠꯇꯣ ꯑꯗꯨꯃꯁꯨ ꯇꯁꯦꯡꯅ ꯑꯩꯈꯣꯏ ꯃꯩꯔꯥꯄꯥꯏꯕꯤ ꯑꯩꯈꯣꯏ ꯂꯨꯞꯁꯤꯡꯅ ꯌꯥꯝꯅ ꯑꯀꯟꯕ ꯃꯑꯣꯡꯗ ꯀꯟꯗꯦꯝ ꯇꯧꯕꯒ ꯂꯣꯏꯅꯅ ꯃꯗꯨ ꯇꯁꯦꯡꯅ ꯌꯥꯅꯤꯡꯗꯦ ꯃꯗꯨꯃꯒ, ꯑꯗꯨꯒ ꯑꯩꯈꯣꯏꯒꯤ ꯃꯩꯇꯩ ꯍꯥꯠꯄꯗ ꯊꯧꯅꯥ ꯐꯕꯗꯣ ꯃꯗꯨꯒꯤ ꯃꯍꯨꯠꯇ ꯅꯥꯔꯀꯣ ꯇꯦꯔꯣꯔꯤꯁꯁꯤꯡꯗ ꯑꯣꯏꯅ ꯊꯧꯅꯥ ꯎꯠꯄꯤꯌꯨ ꯍꯥꯏꯕꯅꯤ ꯃꯅꯤꯄꯨꯔꯒꯤ ꯄꯨꯂꯤꯁ ꯀꯃꯥꯟꯗꯣꯁꯤꯡꯁꯦ, ꯁ꯭ꯇꯦꯠ ꯐꯣꯔꯁꯁꯤꯡꯁꯦ, ꯑꯗꯨꯒ ꯐꯥꯈꯤꯕ ꯈꯨꯟ ꯉꯥꯛꯄ ꯇꯔꯨꯛꯇꯣ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯕ ꯉꯁꯤꯒꯤ ꯄꯥꯟꯗꯝ ꯑꯁꯦ ꯑꯩꯈꯣꯏꯒꯤ ꯈꯣꯡꯖꯪ ꯀꯟꯅ ꯆꯪꯁꯤꯜꯂꯤꯕꯁꯦ꯫ ꯂꯝꯁꯥꯡ ꯕꯖꯥꯔꯒꯤ ꯑꯄꯨꯟꯕ ꯅꯨꯄꯤ ꯈꯨꯟꯅꯥꯏ ꯂꯨꯞꯅ ꯁꯤꯟꯗꯨꯅ ꯁꯂꯨꯡꯐꯝꯒꯤ ꯊꯧꯗꯣꯛ ꯌꯥꯅꯤꯡꯗꯕ ꯐꯣꯡꯗꯣꯛꯇꯨꯅ ꯋꯥꯀꯠ ꯃꯤꯐꯝ ꯐꯝꯈ꯭ꯔꯦ꯫ ꯉꯁꯤ ꯂꯝꯁꯥꯡ ꯕꯖꯥꯔꯒꯤ ꯑꯀꯣꯏꯕꯗ ꯂꯩꯕ ꯃꯩꯔꯥꯄꯥꯏꯕꯤꯅ ꯍꯧꯈꯤꯕ ꯆꯍꯤꯒꯤ ꯗꯤꯁꯦꯝꯕꯔ 13ꯗ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯁꯂꯨꯡꯐꯝ ꯁ꯭ꯀꯨल ꯃꯌꯥꯗ ꯄꯨꯂꯤꯁ ꯀꯃꯥꯟꯗꯣꯅ ꯅꯣꯡꯃꯩ ꯀꯥꯞꯄꯗ ꯈꯨꯟ ꯉꯥꯛꯄ ꯑꯃ ꯁꯤꯈꯤꯕ ꯑꯃꯗꯤ ꯇꯔꯨꯛ ꯐꯥꯖꯤꯟꯗꯨꯅ ꯉꯁꯤ ꯐꯥꯎꯕ ꯊꯥꯗꯣꯛꯇꯅ ꯂꯩꯔꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯑꯃꯗꯤ ꯑꯐꯁ꯭ꯋꯥ ꯂꯧꯊꯣꯛꯀꯗꯕꯅꯤ, ꯃꯤꯁꯝ ꯍꯥꯠꯄ ꯌꯥꯅꯤꯡꯗꯦ, ꯑꯊꯨꯕꯗ ꯏꯪꯇꯞꯄ ꯄꯨꯔꯛꯎ ꯍꯥꯏꯅ ꯁꯤꯠ ꯏꯟ ꯄ꯭ꯔꯣꯇꯦꯁ ꯑꯗꯨ ꯆꯠꯊꯈꯤꯕꯅꯤ꯫ ꯏꯟ ꯄ꯭ꯔꯣꯇꯦꯁ ꯑꯁꯤꯗ ꯃꯔꯨꯑꯣꯏꯕ ꯑꯩꯈꯣꯏꯅ ꯄꯥꯝꯖꯔꯤꯕ ꯈꯣꯡꯖꯪ ꯆꯪꯁꯤꯜꯂꯤꯕꯁꯤ ꯑꯩꯈꯣꯏꯒꯤ ꯈꯨꯟ ꯉꯥꯛꯄ ꯍꯥꯠꯄ ꯌꯥꯅꯤꯡꯗꯦ, ꯑꯗꯨꯒ ꯈꯨꯟ ꯉꯥꯛꯄꯗ ꯐꯥꯕ ꯌꯥꯔꯣꯏ ꯍꯥꯏꯕꯅꯦꯕ, ꯑꯗꯨꯒ ꯄꯨꯂꯤꯁ ꯀꯃꯥꯟꯗꯣꯁꯤꯡ ꯑꯁꯤꯅ ꯃꯩꯇꯩꯗ ꯊꯧꯅꯥ ꯎꯠꯀꯅꯨ ꯍꯥꯏꯕꯅꯤ, ꯑꯗꯨꯒ ꯈꯨꯟ ꯉꯥꯛꯄ ꯍꯥꯠꯄ ꯃꯅꯤꯄꯨꯔ ꯄꯨꯂꯤꯁ ꯀꯃꯥꯟꯗꯣꯁꯤꯡ ꯃꯇꯤꯛ ꯆꯥꯕ ꯆꯩꯔꯥꯛ ꯄꯤꯒꯗꯕꯅꯤ, ꯄꯥꯁꯄꯥ 1950 ꯑꯁꯦ ꯃꯅꯤꯄꯨꯔꯗꯒꯤ ꯃꯔꯨ ꯐꯪꯅ ꯃꯨꯊꯠꯀꯗꯕꯅꯤ ꯍꯥꯏꯕꯅꯦꯕ, ꯑꯗꯨꯒ ꯑꯩꯈꯣꯏꯒꯤ ꯁꯂꯨꯡꯐꯝꯒꯤ ꯃꯤꯍꯥꯠꯇꯣ ꯑꯗꯨꯃꯁꯨ ꯇꯁꯦꯡꯅ ꯑꯩꯈꯣꯏ ꯃꯩꯔꯥꯄꯥꯏꯕꯤ ꯑꯩꯈꯣꯏ ꯂꯨꯞꯁꯤꯡꯅ ꯌꯥꯝꯅ ꯑꯀꯟꯕ ꯃꯑꯣꯡꯗ ꯀꯟꯗꯦꯝ ꯇꯧꯕꯒ ꯂꯣꯏꯅꯅ ꯃꯗꯨ ꯇꯁꯦꯡꯅ ꯌꯥꯅꯤꯡꯗꯦ ꯃꯗꯨꯃꯒ, ꯑꯗꯨꯒ ꯑꯩꯈꯣꯏꯒꯤ ꯃꯩꯇꯩ ꯍꯥꯠꯄꯗ ꯊꯧꯅꯥ ꯐꯕꯗꯣ ꯃꯗꯨꯒꯤ ꯃꯍꯨꯠꯇ ꯅꯥꯔꯀꯣ ꯇꯦꯔꯣꯔꯤꯁꯁꯤꯡꯗ ꯑꯣꯏꯅ ꯊꯧꯅꯥ ꯎꯠꯄꯤꯌꯨ ꯍꯥꯏꯕꯅꯤ ꯃꯅꯤꯄꯨꯔꯒꯤ ꯄꯨꯂꯤꯁ ꯀꯃꯥꯟꯗꯣꯁꯤꯡꯁꯦ, ꯁ꯭ꯇꯦꯠ ꯐꯣꯔꯁꯁꯤꯡꯁꯦ, ꯑꯗꯨꯒ ꯐꯥꯈꯤꯕ ꯈꯨꯟ ꯉꯥꯛꯄ ꯇꯔꯨꯛꯇꯣ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯕ ꯉꯁꯤꯒꯤ ꯄꯥꯟꯗꯝ ꯑꯁꯦ ꯑꯩꯈꯣꯏꯒꯤ ꯈꯣꯡꯖꯪ ꯀꯟꯅ ꯆꯪꯁꯤꯜꯂꯤꯕꯁꯦ꯫